ꯃꯊꯪ ꯅꯨꯃꯤꯠꯀꯤ ꯅꯨꯃꯤꯗꯥꯡꯋꯥꯏ, ꯅꯨꯃꯤꯠ ꯃꯌꯨꯝ ꯆꯪꯂꯝꯗꯥꯏ ꯑꯗꯨꯋꯥꯏꯗ ꯖꯣꯟꯅ ꯍꯥꯏꯕꯗꯒꯤ ꯃꯥꯒ ꯑꯩꯒ ꯚꯕꯟꯒꯤ ꯂꯩꯀꯣꯜ ꯃꯆꯥꯗꯨꯗ ꯍꯪꯒꯠ ꯍꯟꯗꯥ ꯆꯠꯇꯨꯅ ꯍꯋꯥ ꯆꯥꯔꯤꯉꯩ, ꯏꯈꯪ ꯈꯪꯍꯧꯗꯅ ꯖꯣꯟꯒꯤ ꯃꯕꯥꯏꯗꯨ ꯒꯦꯠ ꯂꯥꯟꯁꯤꯜꯂꯛꯄ ꯎꯔꯛꯏ꯫ ꯖꯣꯟꯗ ꯑꯩꯅ ꯇꯥꯛꯏ꯫ ꯑꯩꯈꯣꯏ ꯑꯅꯤꯃꯛ ꯃꯥꯒꯤ ꯃꯅꯥꯛ ꯇꯥꯅ ꯆꯪꯁꯤꯜꯂꯤ꯫ ꯇꯨꯡꯂꯣꯝꯗꯒꯤ ꯖꯣꯟꯅ ꯀꯧꯏ, "ꯏꯕꯥꯏ, ꯀꯩꯗꯧꯉꯩ ꯍꯜꯂꯛꯏ?" ꯃꯍꯥꯛ ꯃꯃꯥꯏ ꯂꯩꯊꯣꯛꯂꯛꯏ꯫ ꯑꯩꯅ ꯈꯨꯠ ꯂꯣꯟꯅꯗꯨꯅ ꯅꯃꯁꯀꯥꯔ ꯇꯧꯏ꯫ ꯃꯥꯅꯁꯨ ꯑꯣꯏ꯫ ꯅꯍꯥꯟ ꯃꯈꯩꯒ ꯃꯥꯟꯅꯗꯕꯒꯨꯝ ꯎꯏ꯫ ꯃꯥꯅ ꯈꯨꯝꯃꯤ, "ꯑꯩ ꯍꯧꯖꯤꯛꯇ ꯌꯧꯔꯛꯄꯅꯤ꯫ ꯅꯍꯥꯟꯅ ꯍꯜꯂꯛꯀꯗꯧꯕꯅꯤ꯫ ꯃꯔꯨꯞ ꯃꯄꯥꯡ ꯃꯌꯥꯝꯗꯨꯅ ꯎꯁꯣꯞ ꯐꯪꯈꯤꯁꯤ, ꯑꯩꯒꯤꯗ ꯅꯣꯡꯃꯇꯪꯗꯤ ꯂꯩꯈꯤꯁꯤ ꯍꯥꯏꯕꯗ ꯑꯩ ꯈꯔ ꯄꯟꯊꯔꯨꯔꯦ꯫ ꯑꯩ ꯗꯣꯛꯇꯔ ꯈꯅꯥꯗꯁꯨ ꯆꯪꯂꯨꯔꯕꯅꯤ꯫ ꯅꯈꯣꯏ ꯆꯠꯈ꯭ꯔꯦ ꯍꯥꯏꯕꯗꯒꯤ ꯑꯁꯣꯝꯗ ꯂꯥꯛꯂꯕꯅꯤ꯫ ꯐꯔꯦ, ꯑꯩꯈꯣꯏꯒꯤ ꯂꯩꯐꯝ ꯀꯥꯗ ꯋꯥꯔꯤ ꯋꯥꯇꯥꯏ ꯁꯥꯔꯨꯁꯤ꯫" ꯖꯣꯟꯅ ꯆꯤꯡꯗꯨꯅ ꯑꯩꯈꯣꯏ ꯑꯍꯨꯝꯃꯛ ꯑꯩꯈꯣꯏꯒꯤ ꯀꯥ ꯇꯥꯅ ꯂꯥꯛꯂꯦ꯫ ꯀꯥ ꯃꯅꯨꯡꯗ ꯆꯪꯂꯒ ꯐꯝꯃꯤꯟꯅꯔꯦ꯫ ꯍꯦꯛ ꯐꯝꯊꯕꯒ ꯃꯥꯅ ꯍꯪꯂꯛꯏ, "ꯑꯩꯅ ꯂꯥꯛꯏꯕꯁꯤ ꯀꯩꯗꯧꯉꯩ ꯌꯨꯝꯗ ꯆꯠꯁꯤꯒꯦ ꯍꯪꯒꯦ ꯂꯥꯛꯏꯕꯅꯤ꯫ ꯆꯠꯄꯒꯤ ꯃꯇꯝ ꯂꯦꯞꯅꯗ꯭ꯔꯤ ꯏꯕꯥꯏ꯫ ꯅꯣꯡꯃ ꯅꯤꯅꯤꯗꯤ ꯄꯣꯊꯥꯈꯤꯁꯤꯔ ꯈꯜꯂꯤ꯫" ꯃꯄꯥꯟꯗꯒꯤ ꯕꯦꯜ ꯈꯤꯡꯂꯛꯏ꯫ ꯍꯧꯒꯠꯇꯨꯅ ꯊꯣꯡ ꯍꯥꯡꯗꯣꯛꯂꯨꯕꯗ ꯂꯨꯂꯨꯡꯄꯥꯎ ꯑꯣꯏꯔꯝꯂꯦ꯫ ꯑꯩꯅ ꯀꯧꯁꯤꯟꯗꯨꯅ ꯃꯥꯁꯨ ꯆꯪꯂꯛꯂꯦ꯫ ꯁꯣꯐꯥ ꯑꯃꯗ ꯐꯝꯍꯜꯂꯦ꯫ ꯖꯣꯟꯅ ꯇꯥꯛꯏ, "ꯑꯩꯈꯣꯏꯒꯤ ꯑꯉꯥꯡꯅꯤ꯫" "ꯑꯩ ꯈꯪꯉꯤ꯫ ꯅꯣꯡꯃ ꯅꯤꯅꯤ ꯍꯥꯏꯕꯗꯤ ꯅꯨꯃꯤꯠ ꯀꯌꯥꯅꯤ ꯂꯩꯒꯦ ꯍꯥꯏꯔꯤꯕꯅꯣ? ꯑꯩ ꯅꯆꯦꯗ ꯄꯥꯎ ꯊꯥꯈꯤꯒꯦ꯫ ꯃꯈꯣꯏꯒ ꯇꯥꯟꯅꯈꯤꯒꯦ ꯏꯕꯥꯏ꯫" "ꯐꯔꯦ, ꯅꯍꯥꯛꯅ ꯆꯠꯀꯗꯧꯕ ꯑꯔꯦꯞꯄ ꯅꯨꯃꯤꯠꯇꯨ ꯍꯥꯏꯌꯨ꯫ ꯑꯩꯗꯤ ꯄ꯭ꯂꯦꯟꯗ ꯆꯠꯅꯤꯡꯉꯤ꯫ ꯑꯊꯨꯕ ꯈꯔ ꯂꯩꯍꯧꯏ꯫ ꯑꯩꯈꯣꯏ ꯃꯔꯤꯒꯤ ꯄꯩꯁꯥ ꯀꯣꯟꯅꯒꯗ꯭ꯔꯥ?" "ꯃꯔꯤ ꯍꯥꯏꯕꯗꯤ?" "ꯏꯕꯥꯏ, ꯑꯩ, ꯔꯣꯖꯤ ꯑꯗꯨꯒ ꯂꯨꯂꯨꯡꯄꯥꯎ꯫" ꯄꯥꯛ ꯈꯨꯝꯂꯛꯇꯦ꯫ ꯖꯣꯟꯗ ꯍꯪꯒꯠꯅ ꯌꯦꯡꯉꯤ꯫ "ꯑꯩꯈꯣꯏꯒꯤꯗꯤ ꯂꯩꯒꯅꯤ꯫ ꯑꯗꯨ ꯑꯣꯏꯔꯒ ꯇ꯭ꯔꯦꯟꯗ ꯆꯠꯄ ꯍꯥꯏꯗꯨꯅꯤ꯫ ꯃꯈꯣꯏꯅꯤꯕꯨ ꯀꯗꯥꯏꯗ ꯍꯨꯟꯗꯣꯛꯂꯝꯒꯅꯤ?" ꯃꯍꯥꯛ ꯇꯨꯃꯤꯟ ꯂꯩꯈ꯭ꯔꯦ꯫ ꯖꯣꯟꯅ ꯍꯥꯏ, "ꯏꯕꯥꯏ, ꯔꯣꯖꯤ ꯑꯩꯒꯤ ꯅꯨꯄꯤꯅꯤ꯫ ꯂꯨꯂꯨꯡꯄꯥꯎ ꯔꯣꯖꯤꯒꯤ ꯁꯥꯇ꯭ꯔꯅꯤ꯫ ꯑꯩꯒꯤꯗꯃꯛ ꯂꯥꯛꯄꯅꯤ꯫" ꯂꯨꯂꯨꯡꯅ, "ꯑꯩꯒꯤꯗꯤ ꯃꯈꯥꯗ ꯆꯠꯈ꯭ꯔꯕꯁꯨ ꯌꯥꯏ ꯑꯣꯖꯥ꯫" "ꯑꯩꯈꯣꯏꯁꯨ ꯃꯈꯥꯗ ꯆꯠꯄ ꯌꯥꯏ ꯂꯨꯂꯨꯡ꯫" ꯃꯕꯥꯏꯅ, "ꯏꯃꯣꯇꯣꯝꯕ, ꯅꯉꯣꯟꯗ ꯀꯌꯥꯔꯛ ꯍꯥꯏꯈ꯭ꯔꯦ, ꯅꯆꯦꯅ ꯌꯥꯅꯤꯡꯂꯣꯏꯗꯧꯕ ꯊꯕꯛꯇꯨ ꯇꯧꯒꯅꯨ꯫ ꯄꯨꯟꯁꯤ ꯍꯥꯏꯕꯁꯤ ꯁꯥꯟꯅꯄꯣꯠ ꯅꯠꯇꯦꯅꯦ꯫ ꯏꯕꯦꯝꯃ ꯔꯣꯖꯤ, ꯑꯩꯒꯤ ꯏꯁꯦꯟꯁꯦ ꯍꯧꯖꯤꯛ ꯑꯅꯥꯕ ꯐꯔꯦ꯫ ꯅꯈꯣꯏꯒꯤ ꯅꯄꯥꯟꯗꯒꯤꯅꯤ ꯑꯩ ꯑꯣꯟꯊꯣꯛꯅ ꯅꯨꯡꯉꯥꯏ꯫ ꯑꯗꯨꯕꯨ ꯅꯈꯣꯏꯒꯤ ꯃꯔꯤꯁꯤ ꯃꯆꯦꯝꯅ ꯁꯨꯛꯌꯥ ꯌꯥꯔꯣꯏ꯫ ꯃꯅꯥꯎ ꯑꯃ ꯆꯠꯈꯤꯕꯗꯣ ꯃꯁꯤꯒꯤ ꯑꯣꯏꯔꯝꯕ ꯌꯥꯏ꯫ ꯏꯃꯨꯡꯗꯣ ꯃꯑꯣꯡ ꯑꯃꯅꯤ꯫ ꯅꯈꯣꯏ ꯅꯍꯥ ꯃꯁꯦꯟꯅꯤ, ꯑꯩ ꯀꯔꯤꯁꯨ ꯍꯥꯏꯗꯦ꯫ ꯑꯗꯨꯕꯨ ꯌꯥꯔꯣꯏꯗꯕ ꯊꯕꯛꯁꯤꯗ ꯑꯗꯨꯝ ꯆꯠꯊꯕ ꯐꯠꯇꯦ꯫ ꯅꯪꯒꯤꯁꯨ ꯐꯠꯇꯦ, ꯃꯥꯒꯤꯁꯨ ꯐꯠꯇꯦ꯫ ꯂꯩꯕꯥꯛ ꯋꯥ ꯑꯣꯏꯗ꯭ꯔꯤꯉꯩ ꯑꯗꯨꯝ ꯈꯥꯏꯗꯣꯛꯅꯕ ꯀꯔꯤꯁꯨ ꯀꯥꯏꯗꯦ꯫ ꯑꯩꯗꯤ ꯑꯇꯣꯞꯄꯅꯤ, ꯃꯆꯦꯝꯗꯨꯒꯤ ꯋꯥꯅꯤ꯫ ꯅꯈꯣꯏꯅ꯫ ꯖꯣꯟꯅ ꯃꯔꯛ ꯊꯠꯂꯛꯏ꯫ ꯏꯕꯥꯏ, ꯃꯁꯤꯒꯤ ꯋꯥꯁꯤ ꯇꯣꯛꯂꯁꯤ꯫ ꯃꯇꯥꯡ ꯆꯥꯗ꯭ꯔꯦ꯫ ꯑꯩꯈꯣꯏ ꯑꯅꯤ ꯂꯨꯍꯣꯡꯈ꯭ꯔꯕꯅꯤ ꯍꯥꯏꯕꯁꯤ ꯏꯕꯥꯏꯗ ꯍꯟꯅ ꯍꯟꯅ ꯈꯪꯍꯟꯈ꯭ꯔꯦ꯫ ꯑꯩꯒꯤ ꯅꯨꯄꯤꯕꯨ ꯃꯄꯨꯔꯣꯏꯕ ꯑꯩꯉꯣꯟꯗ ꯊꯥꯗꯣꯛꯂꯝꯃꯨ ꯍꯥꯏꯕꯁꯤ ꯍꯥꯏꯍꯩꯗꯕ ꯋꯥꯅꯤ꯫ ꯌꯨꯝꯕꯥꯟꯕꯕꯨ ꯐꯥꯒꯤꯗꯧꯅ ꯇꯥꯛꯄꯤꯔꯤꯕꯗꯨ ꯇꯥꯕꯗ ꯌꯥꯝꯅ ꯅꯨꯡꯉꯥꯏꯇꯦ꯫ ꯑꯩꯗꯤ ꯅꯨꯄꯥꯅꯤ ꯑꯃꯔꯣꯝꯗ, ꯑꯗꯨꯒ ꯔꯣꯖꯤꯗꯤ ꯀꯔꯤ ꯑꯣꯏꯒꯅꯤ? ꯃꯁꯤ ꯌꯥꯝꯅ ꯍꯧꯅ ꯆꯠꯅꯕ ꯈꯪꯗꯕ ꯀꯥꯡꯂꯨꯞ ꯑꯃꯕꯨ ꯌꯥꯝꯅ ꯍꯟꯊꯅ ꯈꯟꯕꯒꯨꯝ ꯎꯏ꯫ ꯃꯗꯨ ꯇꯧꯕꯤꯒꯅꯨ꯫ ꯑꯩꯒꯤꯗꯤ ꯑꯔꯦꯞꯄ ꯍꯥꯏꯔꯕꯅꯤ꯫ ꯑꯩꯒꯤ ꯏꯅꯥꯎꯅꯤ ꯍꯥꯏꯕꯗꯨꯒꯤ ꯋꯥ ꯑꯃ ꯑꯩꯉꯣꯟꯗ ꯄꯟꯕꯤꯔꯛꯀꯅꯨ꯫ ꯃꯍꯥꯛꯅ ꯆꯠꯈ꯭ꯔꯤꯕꯗꯨ ꯃꯔꯝ ꯂꯩ꯫ ꯀꯣꯟꯅ ꯈꯪꯂꯛꯀꯅꯤ, ꯑꯥ ꯌꯨꯝꯗ ꯉꯥꯡꯅꯒꯗꯧꯕ ꯋꯥꯅꯤ꯫ ꯑꯩ ꯏꯆꯦꯗ ꯇꯦꯂꯤꯐꯣꯟ ꯇꯧꯈꯤꯒꯦ, ꯄꯩꯁꯥ ꯊꯥꯔꯛꯅꯕ꯫ ꯏꯕꯥꯏꯒꯤ ꯑꯊꯨꯕ ꯂꯩꯔꯒ ꯏꯕꯥꯏ ꯍꯥꯟꯅ ꯆꯠꯄꯤꯈꯤꯕ ꯌꯥꯒꯅꯤ꯫ ꯃꯕꯥꯏ ꯋꯥ ꯑꯃꯠꯇ ꯉꯥꯡꯂꯛꯇꯦ꯫ ꯃꯔꯨ ꯂꯨꯞꯇꯨꯅ ꯇꯨꯃꯤꯟ ꯂꯩ꯫ ꯀꯥꯗꯨ ꯈꯪꯍꯧꯗꯅ ꯄꯨꯝꯆꯤꯛ ꯆꯤꯛꯏ꯫ ꯅꯨꯡꯁꯤꯠ ꯐꯥꯎꯕ ꯂꯦꯞꯂꯕꯒꯨꯝ ꯇꯧꯏ꯫ ꯉꯥꯏꯍꯥꯛ ꯂꯩꯔꯒ ꯃꯕꯥꯏꯅ ꯇꯞꯅ ꯍꯥꯏꯔꯛꯏ, "ꯏꯃꯣꯇꯣꯝꯕ, ꯅꯪ ꯁꯥꯎꯒꯠꯀꯅꯨ꯫ ꯑꯩꯅ ꯍꯥꯏꯈ꯭ꯔꯦ, ꯑꯩꯗꯤ ꯑꯇꯣꯞꯄꯅꯤ ꯍꯥꯏꯅ꯫ ꯅꯆꯦꯅꯕꯨ ꯌꯥꯕꯤꯔꯕꯗꯤ ꯐꯩ꯫ ꯑꯩ ꯀꯔꯤꯁꯨ ꯍꯥꯏꯗꯦ꯫ ꯑꯩꯒꯤꯗꯤ ꯑꯊꯨꯕ ꯊꯕꯛ ꯑꯃ ꯂꯩꯍꯧꯕꯅꯤꯅ ꯆꯤꯡꯉꯩ ꯆꯠꯅꯤꯡꯕꯅꯤ꯫ ꯑꯗꯨꯕꯨ ꯆꯠꯀꯗꯕ ꯅꯨꯃꯤꯠ ꯑꯃꯗꯤ ꯂꯦꯞꯄꯨ꯫ ꯄꯨꯟꯅ ꯆꯠꯃꯤꯟꯅꯕꯗꯤ ꯐꯩ꯫ ꯑꯩ ꯑꯃꯨꯛ ꯂꯥꯛꯈꯤꯒꯦ꯫ ꯅꯨꯃꯤꯠꯇꯨ ꯈꯪꯅꯔꯒ ꯄꯨꯊꯣꯛ ꯄꯨꯁꯤꯟ ꯇꯧꯅꯕ ꯌꯥꯕ ꯃꯤ ꯂꯩꯕ꯭ꯔꯥ, ꯑꯗꯨꯁꯨ ꯌꯦꯡꯁꯤ꯫ ꯑꯩꯁꯨ ꯉꯁꯤꯗꯤ ꯄꯣꯊꯥꯔꯨꯔꯒꯦ꯫ ꯍꯌꯦꯡꯂ ꯍꯪꯆꯤꯠꯂ ꯑꯩ ꯂꯥꯛꯀꯦ꯫" "ꯐꯔꯦ ꯏꯕꯥꯏ, ꯄꯣꯊꯥꯕꯤꯔꯨꯔꯣ꯫" ꯖꯣꯟ ꯃꯕꯥꯏꯕꯨ ꯊꯤꯟꯗꯣꯛꯂꯨꯒꯦ ꯊꯣꯛꯈ꯭ꯔꯦ꯫ ꯑꯩꯁꯨ ꯂꯨꯂꯨꯡꯄꯥꯎꯁꯨ ꯍꯧꯒꯠꯂꯦ꯫ ꯉꯥꯏꯍꯥꯛ ꯂꯩꯔꯒ ꯖꯣꯟ ꯇꯟꯍꯟ ꯍꯟꯖꯤꯜꯂꯛꯏ꯫ "ꯌꯥꯝꯅ ꯐꯔꯦ, ꯏꯕꯥꯏꯅ ꯆꯠꯀꯦ ꯍꯥꯏꯔꯕꯁꯨ ꯆꯠꯈ꯭ꯔꯁꯅꯨ꯫ ꯑꯩꯈꯣꯏꯁꯨ ꯃꯐꯝꯁꯤꯗ ꯑꯁꯨꯝ ꯂꯩꯊꯣꯛꯀꯗꯧ ꯁꯔꯨꯛ ꯌꯨꯝꯗ ꯍꯟꯈꯤꯅꯕ ꯇꯧꯁꯤ꯫ ꯌꯨꯝꯗ ꯍꯜꯂꯒ ꯇꯧꯔꯨꯒꯗꯧꯕ ꯊꯕꯛ ꯌꯥꯝꯅ ꯂꯩꯍꯧꯔꯤ꯫ ꯔꯣꯖꯤ, ꯅꯪꯉꯣꯟꯗ ꯄꯩꯁꯥ ꯀꯌꯥꯝ ꯌꯥꯎꯔꯤ?" "ꯔꯣꯖꯤ, ꯀꯣꯟꯅꯗ꯭ꯔꯒ ꯔꯥꯏꯁꯣꯂꯥ ꯃꯦꯝ ꯁꯥꯍꯦꯕꯇꯒꯤ ꯈꯔ ꯄꯨꯕ ꯌꯥꯔꯣꯏꯗ꯭ꯔꯥ?" ꯌꯨꯝ ꯍꯦꯛ ꯌꯧꯕꯒ ꯊꯥꯔꯛꯀꯦ ꯍꯥꯏꯔꯒ, "ꯌꯥꯒꯅꯤ, ꯀꯔꯤꯒꯤ ꯌꯥꯔꯣꯏꯗꯒꯦ? ꯑꯩꯉꯣꯟꯗꯁꯨ ꯂꯨꯄꯥ 2000 ꯈꯔ ꯍꯦꯟꯅ ꯌꯥꯎꯔꯝꯒꯅꯤ꯫ ꯑꯗꯨꯕꯨ ꯚꯕꯟꯗ ꯂꯩꯕꯁꯤꯒꯤ ꯆꯥꯕ ꯊꯛꯄꯒꯤ ꯕꯤꯜ ꯄꯤꯔꯛꯇ꯭ꯔꯤ꯫ ꯀꯌꯥ ꯑꯣꯏꯔꯝꯒꯗꯒꯦ ꯈꯪꯗ꯭ꯔꯤ꯫" ꯂꯨꯂꯨꯡꯄꯥꯎꯅ ꯍꯥꯏ, "ꯑꯣꯖꯥ, ꯑꯩꯉꯣꯟꯗ ꯂꯨꯄꯥ 2000 ꯈꯔ ꯍꯦꯟꯅ ꯌꯥꯎꯔꯤ꯫ ꯑꯁꯤꯁꯨ ꯁꯤꯖꯤꯟꯅꯕ ꯌꯥꯏ꯫ ꯄꯣꯠ ꯑꯃꯅꯤꯗꯪꯗꯤ ꯂꯩꯅꯤꯡꯏ꯫ ꯀꯣꯟꯅꯗ꯭ꯔꯒ ꯂꯩꯗ꯭ꯔꯕꯁꯨ ꯌꯥꯏ꯫" "ꯐꯔꯦ, ꯃꯤꯁ ꯔꯥꯏꯁꯣꯂꯥꯗ ꯚꯕꯟꯒꯤ ꯕꯤꯜꯅꯆꯤꯡꯕ ꯄꯥꯊꯣꯛ ꯄꯥꯁꯤꯟ ꯇꯧꯔꯒ ꯑꯋꯥꯠꯄ ꯄꯩꯁꯥ ꯈꯔ ꯄꯨꯈ꯭ꯔꯁꯤ꯫ ꯌꯨꯝ ꯍꯦꯛ ꯌꯧꯕꯒ ꯊꯥꯔꯛꯁꯤ꯫ ꯍꯌꯦꯡꯃꯛ ꯍꯥꯏꯅꯁꯤ꯫ ꯄ꯭ꯂꯦꯟꯒꯤ ꯇꯤꯀꯦꯠꯁꯨ ꯃꯥꯕꯨ ꯀꯛꯄꯤꯅꯕ ꯍꯥꯏꯁꯤ꯫ ꯀꯔꯤ ꯍꯥꯏꯕꯒꯦ, ꯔꯣꯖꯤ?" "ꯁꯣꯏꯗꯅ ꯌꯥꯕꯤꯔꯛꯀꯅꯤ꯫ ꯀꯔꯤꯒꯤ ꯌꯥꯔꯣꯏꯗꯒꯦ? ꯏꯕꯥꯏꯁꯨ ꯑꯃꯨꯛ ꯂꯥꯛꯈꯤꯅꯤ ꯍꯥꯏꯔꯝꯕꯗꯥꯏ꯫ ꯃꯉꯣꯟꯗꯁꯨ ꯅꯤꯡꯊꯤꯅ ꯈꯪꯍꯜꯂꯒ ꯃꯥꯒ ꯑꯗꯨꯝ ꯆꯠꯃꯤꯟꯅꯈꯤꯕꯅ ꯐꯔꯣꯏꯗ꯭ꯔꯥ? ꯑꯩꯁꯨ ꯃꯗꯨ ꯄꯥꯝꯂꯤꯕꯅꯤ꯫ ꯃꯍꯥꯛ ꯂꯥꯛꯂꯒꯁꯨ ꯑꯗꯨꯝ ꯍꯥꯏꯅꯕ ꯌꯥꯏ꯫ ꯑꯗꯨꯕꯨ ꯃꯍꯥꯛ ꯑꯩꯈꯣꯏꯒ ꯆꯠꯃꯤꯟꯅꯕ ꯄꯥꯝꯗꯕꯒꯨꯝ ꯇꯧꯏ꯫ ꯌꯥꯕꯨ ꯌꯥꯕꯤꯔꯕꯗꯤ ꯐꯩ, ꯌꯥꯗ꯭ꯔꯒꯅ ꯑꯩꯈꯣꯏ ꯑꯗꯨꯝ ꯆꯠꯈ꯭ꯔꯁꯤ꯫" ꯑꯩꯈꯣꯏ ꯑꯍꯨꯝ ꯌꯨꯝꯗ ꯆꯠꯄꯒꯤ ꯋꯥꯐꯝꯁꯤ ꯌꯥꯅꯔꯕ ꯇꯨꯡꯗ ꯑꯩꯍꯥꯛ ꯔꯥꯏꯁꯣꯂꯥꯒꯤ ꯃꯅꯥꯛꯇ ꯂꯥꯛꯂꯦ꯫ ꯃꯥꯒꯤ ꯕꯤꯌꯔꯔꯗ ꯍꯪꯕꯗ ꯃꯍꯥꯛ ꯃꯊꯟꯇ ꯂꯩ ꯍꯥꯏꯔꯛꯏ꯫ ꯑꯩꯒ ꯑꯃꯨꯛꯇꯪ ꯎꯅꯕ ꯌꯥꯒꯗ꯭ꯔꯥ ꯍꯪꯂꯨꯕꯗ ꯃꯍꯥꯛꯅ ꯑꯩꯕꯨ ꯃꯅꯨꯡꯗꯒꯤ, "ꯔꯣꯖꯤ, ꯆꯪꯂꯛꯎ, ꯑꯩ ꯅꯪꯒꯤ ꯅꯥꯛꯇ ꯂꯥꯛꯀꯦ ꯇꯧꯔꯝꯕꯅꯤ" ꯍꯥꯏꯔꯛꯏ꯫ ꯑꯩꯍꯥꯛ ꯆꯨꯝꯗ꯭ꯔꯤꯡ ꯑꯗꯨꯝ ꯆꯪꯂꯦ꯫ ꯃꯥꯒꯤ ꯃꯃꯥꯡꯗ ꯊꯥꯔꯤꯕ ꯆꯧꯀꯤꯗ ꯆꯪꯁꯤꯟꯗꯨꯅ ꯐꯝꯂꯦ꯫ ꯃꯥꯅ ꯃꯅꯨꯡꯒꯤ ꯀꯥꯗ ꯆꯪꯁꯤ ꯍꯥꯏꯗꯨꯅ ꯑꯩꯈꯣꯏ ꯑꯅꯤꯃꯛ ꯆꯪꯃꯤꯟꯅꯔꯦ꯫ ꯕꯤꯌꯔꯔ ꯀꯧꯗꯨꯅ ꯑꯩꯈꯣꯏ ꯑꯅꯤꯒꯤ ꯆꯥꯒ ꯃꯅꯥ ꯃꯁꯤꯡꯒꯤ ꯀꯠꯂꯦꯠꯀ ꯄꯨꯔꯛꯎ ꯍꯥꯏꯈ꯭ꯔꯦ꯫ ꯃꯍꯥꯛꯅ ꯍꯧꯗꯣꯛꯂꯛꯏ, "ꯑꯩ ꯅꯪꯒ ꯎꯅꯔꯒꯦ ꯈꯜꯂꯝꯕꯅꯤ꯫ ꯑꯆꯤꯟꯕ ꯊꯕꯛ ꯈꯔ ꯂꯩꯕꯗꯒꯤ ꯅꯥꯟꯊꯣꯔꯛꯄ ꯉꯝꯗ꯭ꯔꯦ꯫ ꯊꯕꯛꯇꯨ ꯎꯆꯤꯟ ꯅꯥꯆꯤꯟ ꯂꯣꯏꯈ꯭ꯔꯦ꯫ ꯋꯥꯁꯤ ꯅꯪꯉꯣꯟꯗ ꯍꯥꯏꯔꯒꯨꯝꯁꯤꯔ ꯈꯜꯂꯝꯕꯅꯤ, ꯑꯗꯨꯕꯨ ꯍꯥꯏꯕꯅ ꯆꯨꯝꯒꯗꯧꯕ ꯃꯥꯜꯂꯦ ꯅꯤꯡꯏ꯫ ꯅꯨꯡꯁꯥꯕꯨꯗꯤ ꯊꯤꯅꯤꯡꯉꯥꯏ ꯂꯩꯇꯦ ꯍꯥꯏꯕꯕꯨ ꯅꯍꯥꯛꯄꯨꯔꯥ ꯖꯣꯟꯕꯨꯔꯥ ꯌꯥꯝꯅ ꯀꯟꯅ ꯁꯦꯟꯅꯕ ꯀꯥꯡꯕꯨ ꯑꯃ ꯃꯐꯝꯁꯤꯗ ꯂꯩꯔꯕ꯭ꯔꯥ ꯑꯩ ꯆꯤꯡꯅꯩ꯫ ꯅꯍꯥꯛꯅ ꯊꯥꯈꯤ ꯍꯥꯏꯕ ꯇꯦꯂꯦꯒ꯭ꯔꯥꯝ ꯑꯩꯈꯣꯏꯒꯤ ꯚꯕꯟꯁꯤꯗ ꯌꯧꯔꯛꯈꯤꯗꯦ꯫ ꯑꯗꯨꯕꯨ ꯑꯩꯈꯣꯏꯒꯤ ꯃꯤ ꯁꯥꯗꯨꯅ ꯀꯅꯥꯅꯣ ꯑꯃꯅ ꯂꯧꯈ꯭ꯔꯦ ꯍꯥꯏꯕꯁꯤ ꯁꯣꯏꯗ꯭ꯔꯦ꯫ ꯋꯥꯐꯝꯁꯤ ꯑꯥ ꯃꯊꯛ ꯐꯥꯎꯕ ꯌꯧꯅ ꯏꯅꯔꯅꯤ꯫ ꯃꯇꯨꯡꯗ ꯇꯦꯂꯦꯒ꯭ꯔꯥꯝ ꯄꯨꯝꯅꯃꯛ ꯑꯩꯉꯣꯟꯗ ꯅꯠꯇ꯭ꯔꯒ ꯑꯩꯒꯤ PSꯇ ꯗꯥꯏꯔꯦꯛ ꯄꯤꯒꯗꯧꯕꯅꯤ ꯈꯪꯍꯟꯈ꯭ꯔꯕꯅꯤ꯫ ꯑꯦꯔꯣꯗ꯭ꯔꯣꯝꯗ ꯊꯣꯛꯈꯤꯕ ꯏꯟꯁꯤꯗꯦꯟꯁ ꯑꯗꯨꯃꯁꯨ ꯂꯩꯈ꯭ꯔꯦ꯫ ꯃꯗꯨꯁꯨ ꯑꯆꯧꯕ ꯑꯦꯇꯦꯝ ꯑꯃꯅꯤ꯫ ꯉꯔꯥꯡ ꯅꯨꯃꯤꯗꯥꯡ ꯑꯊꯦꯡꯕꯗ ꯑꯩꯉꯣꯟꯗ ꯐꯣꯟ ꯑꯃ ꯂꯥꯛꯏ꯫ ꯅꯈꯣꯏꯕꯨ ꯚꯕꯟ ꯑꯁꯤꯗ ꯊꯝꯂꯤꯕ ꯀꯔꯤꯒꯤꯅꯣ? ꯅꯍꯥꯛ ꯌꯥꯝꯅ ꯁꯥꯊꯤꯕ ꯑꯔꯣꯟꯕ ꯀꯦꯁ ꯑꯃꯗ ꯆꯦꯟꯅꯔꯤꯕ ꯃꯤꯁꯛꯅꯤ꯫ ꯖꯣꯟꯕꯨ ꯐꯥꯗꯨꯅ ꯊꯝꯕꯗ ꯑꯔꯨꯅꯥꯆꯜ ꯚꯕꯟꯅ ꯃꯇꯦꯡ ꯄꯥꯡꯂꯤꯕ ꯀꯔꯤꯒꯤꯅꯣ? ꯚꯕꯟꯒꯤ ꯏꯖꯠ ꯃꯥꯡꯗ꯭ꯔꯤꯉꯩꯗ ꯅꯈꯣꯏꯕꯨ ꯈꯨꯗꯛꯇ ꯇꯥꯟꯊꯣꯛꯄꯤꯈꯣ, ꯑꯁꯤꯅꯆꯤꯡꯕ ꯀꯌꯥ ꯍꯥꯏꯗꯨꯅ ꯀꯤꯍꯜꯂꯛꯏ꯫ ꯑꯣ, ꯉꯔꯥꯡ ꯅꯨꯃꯤꯗꯥꯡ ꯃꯤꯁꯛꯇꯤ ꯇꯥꯛꯂꯛꯄ꯭ꯔꯥ? ꯀꯗꯥꯏꯗꯒꯤ ꯇꯥꯛꯂꯛꯀꯗꯒꯦ? ꯑꯩꯉꯣꯟꯗꯁꯨ ꯅꯍꯥꯟ ꯅꯨꯃꯤꯗꯥꯡ ꯑꯗꯨꯒꯨꯝꯕ ꯐꯣꯟ ꯑꯃ ꯂꯥꯛꯈꯤ꯫ ꯑꯩꯁꯨ ꯅꯉꯣꯟꯗ ꯇꯥꯟꯅꯁꯤꯔ ꯈꯜꯂꯝꯕꯅꯤ꯫ ꯑꯣ, ꯅꯉꯣꯟꯗꯁꯨ? ꯀꯔꯤ ꯍꯥꯏꯔꯛꯏ? ꯖꯣꯟꯒ ꯑꯩꯒ ꯖꯥꯠ ꯇꯤꯟꯅꯗꯦ꯫ ꯖꯣꯟꯒꯤ ꯏꯃꯨꯡ ꯌꯥꯝꯅ ꯑꯣꯔꯊꯣꯗꯣꯛꯁ ꯑꯣꯏꯕ, ꯊꯥꯏꯅꯒꯤ ꯆꯠꯅꯕꯤꯗ ꯊꯥꯖꯕ ꯏꯃꯨꯡꯅꯤ꯫ ꯃꯥꯒ ꯑꯩꯒ ꯂꯧꯅꯕ ꯌꯥꯗꯦ꯫ ꯃꯥꯒꯤ ꯅꯨꯡꯁꯤꯕ ꯃꯤꯍꯧꯕ ꯃꯇꯝ ꯁꯥꯡꯂꯣꯏ꯫ ꯑꯩꯍꯥꯛ ꯃꯥꯡꯖꯒꯅꯤ꯫ ꯑꯩꯒꯤꯗꯃꯛ ꯃꯈꯣꯏ ꯋꯥꯕꯤꯕꯒꯨꯝ ꯇꯧꯈꯤ꯫ ꯑꯗꯨꯒ ꯃꯃꯩꯗꯅ ꯑꯩꯕꯨ ꯑꯉꯛꯄ ꯐꯪꯅ ꯀꯤꯍꯟꯈꯤ꯫ ꯖꯣꯟꯕꯨ ꯊꯥꯗꯣꯛꯎ ꯌꯥꯗ꯭ꯔꯒꯗꯤ ꯑꯩꯒꯤ ꯃꯥꯡꯅꯕ ꯇꯧꯒꯅꯤ ꯍꯥꯏ꯫ ꯃꯥꯕꯨ ꯊꯥꯗꯣꯛꯅꯕ ꯅꯨꯃꯤꯠ 3ꯅꯤꯒꯤ ꯃꯇꯝ ꯄꯤꯔꯛꯏ꯫ ꯑꯣ, ꯑꯗꯨ ꯑꯣꯏꯔꯒꯗꯤ ꯇꯧꯔꯛꯂꯤꯕ ꯀꯥꯡꯕꯨꯁꯤ ꯒꯦꯡ ꯑꯃꯠꯇꯅꯤ꯫ ꯅꯪꯗꯤ ꯀꯔꯤ ꯈꯨꯝꯈꯤ? ꯑꯩꯒꯤ ꯋꯥ ꯇꯥꯕꯗꯤ ꯂꯥꯏꯔꯗꯨꯅ ꯃꯈꯣꯏ ꯀꯅꯥꯅꯣ ꯍꯥꯏꯕ ꯐꯥꯎ ꯇꯥꯈꯤꯗꯦ꯫ ꯃꯈꯣꯏꯒꯤ ꯋꯥꯗꯨ ꯍꯦꯛ ꯂꯣꯏꯕꯒ ꯐꯣꯟ ꯑꯗꯨꯝ ꯊꯝꯈꯤꯔꯝꯃꯤ꯫ ꯖꯣꯟꯗ ꯑꯩꯕꯨ ꯊꯥꯗꯣꯛꯎ ꯍꯥꯏꯕꯁꯤꯃꯗꯤ ꯃꯕꯥꯏꯅ ꯖꯣꯟꯗ ꯑꯩꯒꯤ ꯏꯃꯥꯡꯃꯛꯇꯗ ꯍꯥꯏꯈ꯭ꯔꯕꯅꯤ꯫ ꯅꯪꯒꯤ ꯃꯥꯡꯃꯛꯇꯗ? ꯖꯣꯟꯅꯗꯤ ꯀꯔꯤ ꯈꯨꯝꯈꯤ? ꯃꯍꯥꯛ ꯋꯥꯐꯝꯗꯨ ꯀꯟꯅ ꯁꯤꯡꯅꯈꯤ꯫ ꯑꯩꯒꯤ ꯅꯨꯄꯤꯕꯨ ꯑꯩꯉꯣꯟꯗ ꯊꯥꯗꯣꯛꯎ ꯍꯥꯏꯕꯁꯤꯕꯨ ꯍꯧꯅꯕ ꯋꯥꯔ ꯍꯥꯏꯅ ꯐꯥꯎ ꯍꯥꯏꯕꯤꯈꯤ꯫ ꯃꯕꯥꯏꯒꯤ ꯋꯥꯗꯨ ꯑꯔꯦꯝꯕ ꯋꯥꯅꯤ ꯈꯨꯝꯈꯤ꯫ ꯑꯗꯨꯕꯨ ꯔꯥꯏꯁꯣꯂꯥ, ꯋꯥꯐꯝꯁꯤ ꯌꯥꯝꯅ ꯂꯨꯕ ꯋꯥꯅꯤ꯫ ꯃꯁꯤꯒꯤꯗꯃꯛ ꯃꯈꯣꯏꯅ ꯖꯣꯟꯗ ꯀꯔꯤ ꯇꯧꯕꯤꯔꯛꯀꯗꯒꯦ? ꯑꯩꯍꯥꯛ ꯀꯤꯗꯕ ꯉꯝꯗꯦ꯫ ꯑꯩꯗꯤ ꯀꯩꯗꯧꯕ? ꯑꯩꯅ ꯇꯧꯔꯤꯕꯁꯤꯕꯨ ꯑꯩꯒꯤ ꯏꯁꯥꯒꯤ ꯀꯥꯟꯅꯕ ꯊꯤꯕ ꯑꯣꯏꯅ ꯊꯣꯛꯂꯕ꯭ꯔꯥ ꯈꯪꯗꯦ꯫ ꯑꯩꯍꯥꯛ ꯋꯥ ꯃꯈꯥ ꯇꯥꯊꯕ ꯉꯝꯗ꯭ꯔꯦ꯫ ꯊꯃꯣꯏꯅꯨꯡꯗ ꯑꯣꯝꯂꯤꯕ ꯑꯩꯒꯤ ꯃꯩꯆꯥꯛ ꯃꯩꯔꯤ ꯊꯣꯛꯂꯛꯄꯒꯨꯝ ꯇꯧꯔꯛꯂꯦ꯫ ꯔꯥꯏꯁꯣꯂꯥ ꯑꯩꯉꯣꯟꯗ ꯃꯨꯟꯅ ꯌꯦꯡꯂꯛꯏ꯫ ꯃꯥꯒꯤ ꯃꯤꯠꯌꯦꯡꯗꯨ ꯑꯩ ꯑꯣꯛꯄ ꯉꯝꯂꯛꯇꯦ꯫ ꯂꯨꯞꯊꯗꯨꯅ ꯈꯥꯡꯉꯤ꯫ ꯂꯪꯖꯔꯕꯤ ꯑꯃꯒꯨꯝ ꯑꯩꯒꯤ ꯊꯧꯅꯥ ꯄꯨꯝꯅꯃꯛ ꯃꯥꯡꯂꯛꯂꯦ꯫ Frailty, thy name is woman. ꯀꯌꯥꯗ ꯆꯨꯝꯈ꯭ꯔꯕ! ꯔꯥꯏꯁꯣꯂꯥꯅ ꯃꯥꯒꯤ ꯃꯥꯡꯗ ꯇꯤꯡꯊꯣꯛꯂꯤꯕ ꯑꯩꯒꯤ ꯈꯨꯠ ꯄꯥꯏꯔꯛꯏ꯫ ꯑꯩ ꯃꯉꯣꯟꯗ ꯈꯪꯌꯦꯡ ꯌꯦꯡꯊꯣꯛꯂꯨꯏ꯫ ꯃꯥꯅ ꯅꯣꯛꯇꯨꯅ ꯍꯥꯏꯔꯛꯏ, "ꯔꯣꯖꯤ, ꯅꯨꯡꯁꯤꯕꯤ, ꯅꯪꯃꯨꯛ ꯂꯥꯏꯕꯛ ꯐꯕꯁꯤꯕꯨ ꯂꯩꯔꯝꯒꯗ꯭ꯔꯥ? ꯀꯔꯤꯒꯤꯅꯣ ꯅꯍꯥꯛꯅ ꯑꯗꯨꯞ ꯁꯣꯟꯊꯔꯤꯕ? ꯖꯣꯟꯅ ꯅꯪꯒꯤꯗꯃꯛ ꯂꯦꯞꯂꯤ꯫ ꯃꯁꯤꯗ ꯀꯔꯤ ꯀꯤꯅꯤꯡꯉꯥꯏ ꯂꯩꯔꯤ? ꯇꯧꯕꯒꯤꯗꯤ ꯅꯪꯅ ꯃꯥꯌꯣꯛꯅꯔꯤꯕ ꯀꯥꯡꯕꯨ ꯑꯃꯕꯨꯗꯤ ꯂꯩꯔꯦ꯫ ꯑꯩꯒꯤ ꯋꯥꯔꯤꯁꯤꯁꯨ ꯇꯥꯈꯣ꯫" ꯆꯌꯣꯜ ꯑꯃꯔꯣꯝꯗꯤ ꯑꯣꯏꯔꯝꯂꯒꯅꯤ꯫ ꯑꯩꯈꯣꯏꯒꯤ ꯒꯣꯔꯃꯦꯟꯒꯤ ꯍꯣꯝ ꯗꯤꯄꯥꯔꯠꯃꯦꯟꯅ ꯃꯅꯤꯄꯨꯔꯗꯒꯤ ꯔꯣꯖꯤ ꯀꯧꯕꯤ ꯑꯆꯧꯕ ꯀꯦꯁ ꯑꯃꯗ ꯏꯟꯚꯣꯜꯚ ꯇꯧꯔꯕꯤ ꯃꯅꯤꯄꯨꯔ ꯒꯣꯔꯃꯦꯟ ꯑꯣꯖꯥ ꯑꯃ ꯑꯩꯈꯣꯏꯒꯤ ꯚꯕꯟꯁꯤꯗ ꯊꯝꯖꯤꯟꯗꯨꯅ ꯁꯤꯠ ꯀꯥꯏꯊꯣꯛꯂꯤꯕ ꯀꯔꯤꯒꯤꯅꯣ ꯍꯥꯏꯅ ꯑꯦꯛꯁꯄ꯭ꯂꯦꯅꯦꯁꯟ ꯇꯥꯜꯂꯛꯏ꯫ ꯃꯗꯨꯒꯤ ꯆꯞ ꯆꯥꯕ ꯄꯥꯎꯈꯨꯝ ꯄꯤꯈ꯭ꯔꯦ꯫ ꯍꯧꯖꯤꯛ ꯐꯥꯎꯕ ꯃꯈꯥ ꯇꯥꯔꯛꯇ꯭ꯔꯤ꯫ ꯅꯪꯒꯤ ꯋꯥꯔꯤꯁꯤꯒ ꯆꯥꯟꯅꯕꯗ ꯃꯁꯤꯁꯨ ꯒꯦꯡ ꯑꯁꯤꯒꯤ ꯊꯧꯔꯥꯡ ꯑꯣꯏꯔꯝꯕ ꯌꯥꯏ ꯅꯤꯡꯏ꯫ ꯃꯈꯣꯏꯅ ꯅꯠꯇꯅ ꯀꯝꯄ꯭ꯂꯦꯟꯁꯤ ꯇꯧꯕꯤꯅꯤꯡꯉꯥꯏ ꯀꯅꯥꯁꯨ ꯂꯩꯇꯦ꯫ ꯃꯗꯨꯗꯤ ꯌꯥꯝꯅ ꯂꯨꯕ ꯋꯥꯐꯝꯅꯤ ꯅꯪꯒꯤ ꯁꯥꯔꯚꯤꯁꯇ꯫ ꯀꯔꯤꯁꯨ ꯇꯧꯔꯣꯏ꯫ ꯒꯣꯔꯃꯦꯟꯒꯤ ꯅꯤꯌꯝ ꯀꯔꯤꯃꯠꯇ ꯀꯥꯏꯗꯦ ꯍꯥꯏꯕ ꯑꯩ ꯃꯨꯟꯅ ꯈꯪꯏ꯫ ꯅꯈꯣꯏꯒꯤ ꯆꯦꯛꯁꯤꯟꯅꯕ ꯍꯥꯏꯕꯒꯤ ꯋꯥꯅꯤ꯫ ꯍꯧꯖꯤꯛ ꯚꯥꯔꯠ ꯄꯨꯝꯅꯃꯛꯀꯤ ꯑꯣꯏꯅ ꯂꯣ ꯑꯦꯟ ꯑꯣꯔꯗꯔꯒꯤ ꯐꯤꯕꯝ ꯌꯥꯝꯅ ꯐꯠꯇꯦ꯫ ꯊꯋꯥꯏꯒꯤ, ꯍꯛꯆꯥꯡꯒꯤ, ꯂꯟ ꯊꯨꯝꯒꯤ ꯁꯦꯀ꯭ꯌꯨꯔꯤꯇꯤ ꯑꯃꯠꯇ ꯂꯩꯇꯕꯒꯨꯝ ꯇꯧꯔꯤ꯫ ꯑꯩꯈꯣꯏꯒꯤ ꯖꯥꯇꯤ ꯑꯁꯤꯅ ꯑꯁꯤ ꯌꯧꯅ ꯂꯩꯈꯥ ꯇꯥꯈ꯭ꯔꯤꯕ ꯀꯔꯤꯒꯤꯅꯣ ꯑꯩ ꯈꯪꯗꯦ꯫ ꯑꯉꯧꯕꯁꯤꯡꯅ ꯆꯍꯤꯆꯥ ꯀꯌꯥ ꯂꯣꯏ ꯆꯟꯗꯨꯅ ꯊꯝꯂꯝꯕ ꯑꯗꯨꯒꯤ ꯃꯍꯩꯔ ꯈꯪꯗꯦ꯫ ꯀꯥꯡꯂꯨꯞ ꯑꯃꯒ ꯑꯇꯣꯞꯄ ꯀꯥꯡꯂꯨꯞ ꯑꯃꯒ ꯅꯨꯡꯁꯤꯅꯗ꯭ꯔꯤꯕ ꯑꯁꯨꯝ ꯌꯦꯡꯕꯗ ꯑꯉꯛꯄ ꯑꯃ ꯑꯣꯏꯔꯤ꯫ ꯄꯨꯝꯅꯃꯛꯁꯦ ꯑꯁꯨꯝ ꯌꯦꯡꯕꯗ ꯃꯐꯝꯁꯤꯗ ꯅꯈꯣꯏ ꯃꯇꯝ ꯁꯥꯡꯅ ꯂꯩꯊꯕꯁꯨ ꯈꯨꯗꯣꯡꯊꯤꯅꯤꯡꯉꯥꯏ ꯑꯣꯏ ꯈꯜꯂꯤ꯫ ꯖꯣꯟꯗꯤ ꯊꯧꯗꯣꯛꯁꯤꯡ ꯑꯁꯤ ꯑꯃꯠꯇ ꯈꯪꯗ꯭ꯔꯤꯕ ꯅꯠꯇ꯭ꯔꯥ? ꯈꯪꯗ꯭ꯔꯤ꯫ ꯑꯩꯉꯣꯟꯗ ꯊꯣꯛꯈꯤꯕ ꯑꯃꯠꯇ ꯇꯥꯛꯇ꯭ꯔꯤ꯫ ꯃꯐꯝꯁꯤꯗ ꯁꯥꯡꯊꯅ ꯂꯩꯕ ꯐꯠꯇꯦ ꯍꯥꯏꯔꯤꯕꯗꯨ ꯌꯥꯝꯅ ꯆꯨꯝꯕ ꯋꯥꯅꯤ꯫ ꯅꯉꯣꯟꯗ ꯇꯝꯈꯤꯗꯕ ꯋꯥꯐꯝ ꯑꯃꯁꯨ ꯂꯩꯔꯤ꯫ ꯖꯣꯟꯒꯤ ꯃꯕꯥꯏ ꯃꯐꯝꯁꯤꯗ ꯃꯊꯟꯇ ꯂꯥꯛꯄ ꯅꯠꯇꯦ꯫ ꯖꯣꯟꯒꯤ ꯃꯅꯥꯎ ꯊꯣꯛꯄ ꯅꯨꯄꯥ ꯑꯃꯒ ꯃꯈꯣꯏ ꯑꯅꯤ ꯂꯥꯛꯄꯅꯤ꯫ ꯑꯩꯒ ꯂꯨꯂꯨꯡꯒ ꯑꯩꯈꯣꯏꯅꯤꯕꯨ ꯐꯥꯕ ꯂꯥꯛꯈꯤꯕ ꯄꯨꯂꯤꯁꯀꯤ ꯀꯥꯡꯕꯨ ꯑꯗꯨꯒ ꯂꯥꯛꯃꯤꯟꯅꯕ ꯑꯣꯏꯔ ꯃꯥꯜꯂꯦ꯫ ꯃꯕꯥꯏꯗꯨꯗꯤ ꯈꯔꯕꯨ ꯐꯩ꯫ ꯃꯅꯥꯎꯅꯤ ꯍꯥꯏꯕꯗꯨꯗꯤ ꯌꯥꯝꯅ ꯃꯉꯛ ꯀꯟꯕ, ꯃꯤ ꯎꯁꯤꯠꯇꯕ ꯃꯤꯁꯛ ꯑꯣꯏꯅ ꯇꯧꯏ꯫ ꯑꯩꯅ ꯉꯛꯂꯤꯕꯗꯤ ꯃꯍꯥꯛ ꯑꯅꯥꯕ ꯃꯌꯥꯝꯕꯒ ꯎꯅꯔꯝꯗꯅ ꯆꯠꯈꯤ ꯍꯥꯏ꯫ ꯃꯥꯅ ꯂꯥꯟꯕꯁꯨ ꯑꯣꯏꯔꯝꯕ ꯌꯥꯏ꯫ ꯑꯃꯕꯨ ꯑꯣꯏꯔꯕꯁꯨ, ꯑꯃꯕꯨ ꯑꯣꯏꯔꯕꯁꯨ, ꯃꯌꯥꯝꯕꯕꯨ ꯎꯅꯔꯝꯗꯅ ꯆꯠꯈ꯭ꯔꯤꯕꯗꯨ ꯑꯩꯍꯥꯛ ꯑꯣꯟꯊꯣꯛꯅ ꯆꯤꯡꯅꯈ꯭ꯔꯦ꯫ ꯃꯥꯏ ꯒꯣꯗ, ꯖꯣꯟꯒꯤ ꯃꯅꯥꯎ꯫ ꯍꯦꯛ ꯄꯣꯛꯃꯤꯟꯅꯕꯗꯤ ꯅꯠꯇꯦ, ꯃꯄꯥ ꯃꯄꯥ ꯄꯣꯛꯃꯤꯟꯅꯕꯅꯤ ꯍꯥꯏ꯫ ꯐꯔꯦ, ꯃꯥꯅ ꯄꯥꯝꯕ ꯑꯃ ꯇꯧꯖꯔꯁꯅꯨ꯫ ꯑꯩꯈꯣꯏꯅ ꯆꯦꯛꯁꯤꯜꯂꯒ ꯂꯣꯏꯔꯦ꯫ ꯃꯕꯥꯏꯗꯨꯁꯨ ꯕ꯭ꯔꯤꯟꯗꯥꯕꯣꯟꯗ ꯆꯠꯂꯨꯕꯗꯒꯤ ꯍꯜꯂꯛꯂꯦ꯫ ꯃꯍꯥꯛꯅ ꯖꯣꯟꯕꯨ ꯆꯠꯃꯤꯟꯅꯁꯤ ꯍꯥꯏꯔꯤ꯫ ꯑꯩꯈꯣꯏꯕꯨꯗꯤ ꯃꯍꯥꯛ ꯂꯣꯏꯅꯅꯤꯡꯗꯕꯒꯨꯝ ꯇꯧꯏ꯫ ꯃꯍꯥꯛꯅ ꯖꯣꯟꯗ ꯑꯩꯕꯨ ꯊꯥꯗꯣꯛꯍꯟꯅꯤꯡꯕꯒꯤ ꯋꯥ ꯍꯥꯏ꯫ ꯑꯗꯨꯕꯨ ꯖꯣꯟꯅ ꯌꯥꯗꯦ꯫ ꯃꯥꯒꯤ ꯃꯇꯧꯗꯨꯗ ꯃꯍꯥꯛ ꯃꯇꯣꯝꯇ ꯆꯠꯈꯤꯕꯁꯨ ꯌꯥꯏ꯫ ꯋꯥꯐꯝꯁꯤ ꯖꯣꯟꯗ ꯈꯟꯅꯕꯁꯨ ꯍꯥꯏꯔꯝꯃꯤ꯫ ꯖꯣꯟꯒ ꯇꯥꯟꯅꯕꯗ ꯃꯍꯥꯛꯅ ꯌꯥꯔꯕꯁꯨ ꯌꯥꯗ꯭ꯔꯕꯁꯨ ꯑꯩꯈꯣꯏ ꯑꯍꯨꯝ ꯆꯠꯈ꯭ꯔꯁꯤ ꯍꯥꯏꯔꯤ꯫ ꯑꯩꯅ ꯂꯥꯛꯂꯤꯕꯁꯤ ꯑꯩꯈꯣꯏꯅ ꯚꯕꯟꯗ ꯂꯩꯕꯒꯤ ꯕꯤꯜ ꯀꯌꯥ ꯊꯣꯛꯂꯕꯒꯦ ꯈꯪꯂꯒ, ꯑꯩꯈꯣꯏꯒꯤ ꯌꯥꯎꯔꯤꯕ ꯁꯦꯟ ꯑꯁꯤꯅ ꯀꯣꯟꯅꯔꯕꯗꯤ ꯕꯤꯜꯗꯨ ꯄꯤꯔꯝꯂꯒ ꯄ꯭ꯂꯦꯟꯗ ꯆꯠꯈ꯭ꯔꯒꯦ ꯈꯜꯂꯤ꯫ ꯀꯣꯟꯅꯗꯕ ꯊꯣꯛꯂꯒꯅ ꯅꯉꯣꯟꯗꯒꯤ ꯄꯩꯁꯥ ꯈꯔ ꯂꯧꯈꯤꯒꯦ ꯇꯧꯕꯅꯤ꯫ ꯚꯕꯟꯒꯤ ꯕꯤꯜꯗꯤ ꯄꯤꯊꯣꯛꯄ ꯇꯥꯏ꯫ ꯀꯣꯟꯅꯗ꯭ꯔꯒ ꯑꯩꯉꯣꯟꯗꯒꯤ ꯂꯧꯕ ꯌꯥꯏ꯫ ꯑꯩꯍꯥꯛ ꯀꯦꯔꯥꯅꯤꯗ ꯕꯤꯜꯗꯨ ꯁꯥꯅꯅꯕ ꯍꯥꯏꯒꯦ꯫ ꯀꯩꯗꯧꯉꯩ ꯆꯠꯀꯦ ꯅꯤꯡꯂꯤꯕꯒꯦ? ꯑꯩꯈꯣꯏꯗꯤ ꯑꯦꯌꯔꯒꯤ ꯇꯤꯀꯦꯠꯄꯨ ꯐꯪꯂꯕꯗꯤ ꯍꯦꯛꯇ ꯆꯠꯅꯤꯡꯂꯕꯅꯤ꯫ ꯐꯔꯦ, ꯑꯩ ꯍꯥꯏꯅꯒꯦ꯫ ꯐꯪꯕ ꯌꯥꯏ ꯅꯤꯡꯉꯤ꯫ ꯍꯌꯦꯡ ꯉꯟꯇꯥ ꯕꯤꯜꯗꯨ ꯄꯤꯍꯜꯂꯒꯦ, ꯑꯗꯨꯒ ꯈꯔꯁꯇꯨ ꯄꯥꯅꯔꯒ ꯀꯣꯟꯅꯕ꯭ꯔꯥ ꯌꯦꯡꯉꯨ꯫ ꯑꯋꯥꯠꯄꯗꯨ ꯑꯩꯉꯣꯟꯗꯒꯤ ꯑꯗꯨꯝ ꯄꯨꯈꯣ꯫ ꯑꯗꯨꯒ ꯔꯣꯖꯤ, ꯖꯣꯟꯅ ꯅꯪꯕꯨ ꯌꯨꯝꯗ ꯑꯗꯨꯝ ꯄꯨꯁꯤꯟꯕꯤꯒꯅꯤ ꯍꯥꯏꯕ꯭ꯔꯥ? ꯑꯗꯨꯝꯅ ꯍꯥꯏ꯫ ꯃꯕꯥꯏꯗꯨꯅ ꯍꯥꯏꯕꯒꯨꯝꯅ ꯀꯔꯤꯒꯨꯝꯕ ꯃꯌꯥꯗ꯭ꯔꯕꯗꯤ ꯀꯝꯗꯧꯕ? ꯑꯩꯍꯥꯛ ꯄꯥꯛ ꯈꯨꯝꯕ ꯉꯝꯗ꯭ꯔꯦ꯫ ꯔꯥꯏꯁꯣꯂꯥꯗ ꯌꯦꯡꯕ ꯐꯥꯎ ꯀꯤꯔꯛꯂꯦ꯫ ꯃꯍꯥꯛꯁꯨ ꯃꯈꯥ ꯍꯦꯛ ꯇꯥꯔꯛꯇꯦ꯫ ꯈꯟꯕ ꯃꯈꯩ ꯈꯜꯂꯒ ꯑꯩꯅ ꯈꯨꯝꯃꯤ꯫ ꯖꯣꯟꯅ ꯀꯔꯤ ꯇꯧꯔꯛꯀꯗꯒꯦ ꯌꯦꯡꯕ ꯇꯥꯕ ꯃꯥꯜꯂꯦ꯫ ꯀꯔꯤ ꯍꯥꯏꯕ? ꯖꯣꯟ ꯅꯪꯒꯤ ꯅꯄꯨꯔꯣꯏꯕꯅꯤ ꯍꯥꯏꯕꯁꯤꯐꯥꯎ ꯅꯍꯥꯛ ꯍꯥꯏꯔꯔꯣꯏꯗ꯭ꯔꯥ? ꯃꯗꯨꯒꯤ ꯊꯧꯅꯥ ꯐꯥꯎ ꯂꯩꯔꯔꯣꯏꯗ꯭ꯔꯥ? ꯃꯁꯤꯒꯤ ꯊꯧꯅꯥꯁꯤꯐꯥꯎ ꯃꯥꯡꯈ꯭ꯔꯕꯔꯥ? ꯑꯩꯍꯥꯛ ꯍꯥꯏꯐꯝ ꯈꯪꯂꯛꯇꯦ꯫ ꯋꯥꯍꯪꯗꯨꯒꯤ ꯄꯥꯎꯈꯨꯝ ꯄꯤꯕ ꯉꯝꯗ꯭ꯔꯦ꯫